ꯍꯥꯏ ꯃꯌꯥꯝ, ꯃꯃꯤ ꯍꯣꯞꯁꯅ ꯃꯌꯥꯝꯕꯨ ꯏꯀꯣꯛ ꯈꯨꯔꯨꯝꯖꯔꯤ꯫ ꯉꯁꯤꯁꯨ ꯀꯔꯤꯒꯨꯝꯕ ꯈꯔ ꯄꯨꯔꯒ, ꯃꯌꯥꯝꯒꯤꯗꯃꯛꯇ ꯚꯤꯗꯤꯑꯣ ꯈꯔ ꯄꯨꯔꯒ ꯂꯥꯛꯆꯔꯤ꯫ ꯃꯌꯥꯝ ꯃꯃꯨꯠ ꯇꯥꯅ ꯌꯦꯡꯃꯤꯟꯅꯁꯤꯀꯣ ꯃꯌꯥꯝ꯫ ꯍꯧꯔꯒꯦ ꯃꯌꯥꯝ꯫ ꯀꯩꯅꯣ ꯍꯥꯏꯀꯥꯟꯗ ꯃꯈꯣꯏ ꯃꯁꯦꯟꯁꯦ ꯄꯨꯔꯥ ꯍꯥꯠꯇꯣꯛꯅꯕ, ꯑꯗꯩꯗꯤ ꯊꯤꯕꯥꯏꯀꯣꯟꯈꯩꯁꯦ ꯍꯥꯏꯇꯥꯔꯦ, ꯃꯣꯏꯒꯤ ꯀꯥꯡꯕꯨꯁꯦ, ꯃꯣꯏ ꯃꯁꯦꯟ ꯅꯨꯡꯁꯤꯅꯔꯛꯇꯕ, ꯑꯗꯩꯗꯤ ꯅꯨꯡꯁꯤꯅꯔꯛꯇꯕꯁꯦ ꯆꯨꯝꯅ ꯅꯨꯡꯁꯤꯅꯔꯛꯇ꯭ꯔꯕꯅꯦ, ꯃꯥꯡꯉꯛꯑꯕꯅꯦ ꯍꯦꯟꯅ ꯍꯦꯟꯅ꯫ ꯑꯋꯥꯕꯒꯤ ꯑꯋꯥꯕ ꯉꯥꯛꯇꯅꯤ ꯃꯣꯏꯗ ꯍꯧꯖꯤꯛ ꯊꯦꯡꯅꯔꯤꯁꯦ ꯑꯁꯦꯡꯕ꯫ ꯃꯣꯏ ꯃꯁꯦꯟꯐꯥꯎ ꯅꯨꯡꯁꯤꯅꯕ ꯉꯝꯗ꯭ꯔꯦ, ꯃꯣꯏ ꯃꯁꯦꯟꯐꯥꯎ ꯅꯣꯡꯃꯩ ꯇꯧꯔꯒ ꯍꯥꯠꯇꯣꯛꯅꯗꯅ, ꯑꯗꯩꯗꯤ ꯅꯍꯥꯟ ꯃ꯭ꯌꯥꯟꯃꯥꯔꯗꯁꯨ ꯌꯨꯝ ꯑꯃ, ꯌꯨꯝ ꯈꯨꯜ ꯑꯃ ꯄꯨꯔꯥ ꯃꯩ ꯊꯥꯏ꯫ ꯑꯗꯣ ꯃꯣꯏ ꯃꯁꯦꯟ ꯅꯨꯡꯁꯤꯅꯗꯕꯒꯤ ꯆꯥꯡꯁꯦ ꯑꯗꯨꯛꯀꯤ ꯃꯇꯤꯛ ꯍꯦꯜꯂꯦꯕꯀꯣ꯫ ꯑꯗꯨꯅ ꯃꯣꯏ ꯃꯁꯦꯟ ꯐꯨꯅꯕꯗꯣ, ꯃꯁꯦꯟ ꯈꯨꯇꯨꯝꯅꯒ ꯄꯨꯛꯇꯤꯟꯗ ꯊꯤꯟꯇꯠꯅꯕꯤꯅꯦ ꯇꯧꯔꯤꯁꯦ꯫ ꯑꯗꯩꯗꯤ ꯐꯨꯠꯕꯣꯜ ꯒ꯭ꯔꯥꯎꯟꯗꯁꯨ, ꯀꯩ ꯍꯥꯏꯇꯥꯔꯦ, ꯐꯨꯠꯕꯣꯜ ꯒ꯭ꯔꯥꯎꯟꯗꯁꯨ ꯑꯃꯨꯛ ꯃꯣꯏ ꯃꯁꯦꯟ ꯀꯅꯥꯅ ꯄꯣꯔꯤꯅꯣ, ꯄꯥꯏꯇꯦꯒ ꯀꯩꯅꯣꯒ ꯀꯨꯀꯤꯒ ꯁꯥꯟꯅꯕ ꯀꯥꯟꯗ ꯃꯥꯜꯂꯦ꯫ ꯑꯗꯨꯗꯁꯨ ꯑꯃꯨꯛ ꯐꯨꯠꯕꯣꯜ ꯒ꯭ꯔꯥꯎꯟ ꯁꯣꯝꯒꯤ ꯅꯥꯀꯟꯗ ꯊꯣꯛꯂꯛꯑꯒ ꯑꯃꯨꯛ ꯈꯨꯇꯨꯝ ꯊꯤꯟꯇꯠꯅꯗꯅ ꯑꯃꯨꯛ ꯐꯨꯅꯗꯅ ꯇꯧꯋꯦ꯫ ꯑꯗꯨ ꯁꯤ ꯚꯤꯗꯤꯑꯣꯁꯤꯁꯨ ꯑꯃꯨꯛ ꯃꯌꯥꯝ ꯌꯦꯡꯁꯦ꯫ ꯑꯗꯨꯒ ꯃꯅꯤꯡ ꯅꯤꯛꯄꯤ ꯈꯔ ꯑꯃꯁꯨ, ꯃꯣꯏ ꯀꯨꯀꯤ ꯅꯨꯄꯤ ꯍꯥꯏꯇꯥꯔꯦ, ꯊꯤꯕꯥꯏꯀꯣꯟ ꯅꯨꯄꯤꯉꯩ, ꯃꯅꯤꯡ ꯅꯤꯛꯄꯤ ꯈꯔ ꯑꯃꯁꯨ ꯌꯥꯝ ꯐꯖꯅ ꯊꯣꯛꯂꯛꯏ꯫ ꯃꯅꯤꯡꯒꯁꯦ ꯐꯖꯅ ꯅꯤꯛꯊꯔꯒ ꯗꯥꯟꯁꯀ ꯇꯧꯗꯅ꯫ ꯑꯗꯣ ꯁꯨꯝ ꯍꯟꯗꯛꯀꯤ 13 ꯑꯥꯒꯁꯇ ꯇꯧꯈꯤꯕ ꯑꯩꯈꯣꯏꯒꯤ ꯃꯅꯤꯄꯨꯔꯒꯤ ꯔꯣꯛ, ꯀꯔꯤ ꯍꯥꯏꯇꯥꯔꯦ, ꯗꯤꯖꯦꯒ ꯇꯧꯈꯤꯕꯗ ꯅꯤꯛꯈꯤꯕꯗꯣ, ꯑꯗꯨ ꯑꯩꯈꯣꯏ ꯃꯩꯇꯩ ꯅꯨꯄꯤꯅ ꯈꯔ ꯍꯦꯜꯂꯦ ꯅꯤꯛꯄꯁꯦ, ꯃꯅꯤꯡ ꯅꯤꯛꯄꯁꯦ꯫ ꯑꯗ ꯀꯨꯀꯤ ꯅꯨꯄꯤꯉꯩꯁꯦ ꯃꯅꯤꯡꯁꯦ ꯏꯌꯥꯎ ꯌꯥꯎꯗꯕ ꯖꯥꯠꯅꯦꯕꯀꯣ꯫ ꯑꯗꯨꯅ ꯃꯌꯥꯝ ꯁꯤꯁꯤꯡꯁꯨ ꯑꯃꯨꯛ ꯌꯦꯡꯁꯦ, ꯀꯅꯥꯅ ꯍꯦꯜꯂꯤ, ꯀꯅꯥꯅ ꯌꯥꯝ ꯀꯟꯅ ꯅꯤꯛꯄ꯭ꯔꯥ ꯍꯥꯏꯕꯗꯣ ꯌꯦꯡꯁꯦ꯫ ꯏꯝꯐꯥꯜꯗꯒꯤ ꯂꯂꯣꯟ ꯏꯇꯤꯛ ꯇꯧꯕꯁꯤꯡꯗꯣ ꯃꯣꯔꯦꯗ ꯂꯥꯛꯇꯕꯗꯒꯤ, ꯀꯩ ꯍꯥꯏꯇꯥꯔꯦ, MSRCꯅ ꯃꯣꯔꯦꯁꯦ ꯇꯁꯦꯡꯅ ꯌꯥꯝ ꯋꯥꯔꯦ ꯍꯥꯏꯕꯒꯤ ꯃꯦꯁꯦꯖ ꯑꯃꯁꯨ ꯄꯤꯔꯛꯑꯦꯅ ꯍꯥꯏꯌꯦꯕꯀꯣ꯫ ꯑꯗꯨꯒ ꯑꯩꯗꯤ ꯅꯍꯥꯟꯉꯩ ꯁꯨꯝ ꯎꯔꯨꯗꯕꯅꯦ꯫ ꯃꯣꯏꯁꯨ ꯀꯩꯅꯣ ꯍꯥꯏꯒꯅ, ꯃꯣꯏ ꯂꯥꯜꯍꯧꯕꯉꯩꯁꯦ ꯅꯝꯕꯔ 4 ꯆꯥꯕꯒꯨꯝꯕ ꯐꯨꯕꯁꯨ ꯃꯥꯜꯂꯦ, ꯑꯗꯨꯒ ꯄꯩꯁꯥ ꯀꯣꯟꯅꯗꯕꯗꯒꯤ, ꯄꯩꯁꯥ ꯊꯨꯡꯅꯗꯕꯗꯒꯤ ꯐꯥꯔꯒ ꯐꯨꯕꯁꯨ ꯑꯃꯨꯛ ꯃꯥꯜꯂꯦ꯫ ꯑꯗꯨꯒꯤ ꯈꯨꯐꯨ ꯂꯥꯛꯐꯨꯗꯣ ꯑꯃꯨꯛ ꯌꯦꯡꯁꯦ꯫ ꯃꯈꯣꯡ ꯃꯈꯨꯠꯀ ꯅꯥꯟꯅ ꯄꯨꯟꯁꯤꯜꯂꯦ, ꯑꯗꯨꯒ ꯐꯖꯅ ꯅꯩꯕ ꯋꯥꯅꯤꯗ꯫ ꯑꯗꯣ ꯅꯨꯄꯥꯗꯨꯅ ꯀꯞꯄ ꯈꯣꯠꯄ ꯇꯧꯕꯗꯣ꯫ ꯑꯗꯨꯅ ꯊꯤꯕꯥꯏꯀꯣꯟꯉꯩꯁꯦ ꯑꯩ ꯁꯨꯝ ꯋꯥꯈꯜꯗꯀꯣ ꯀꯨꯏꯁꯜꯂꯛꯀꯗꯧ ꯃꯥꯟꯗ꯭ꯔꯦ꯫ ꯃꯈꯣꯏ ꯃꯁꯦꯟ ꯐꯨꯅꯔꯛꯇꯅ, ꯃꯣꯏ ꯃꯁꯦꯟ, ꯃꯣꯏ ꯀꯝꯃꯨꯅꯤꯇꯤꯁ ꯃꯁꯦꯟ ꯐꯨꯅꯗꯅ, ꯌꯥꯟꯊꯠꯅꯗꯅ ꯇꯧꯅꯔꯛꯀꯗꯧꯕ ꯃꯥꯜꯂꯦ꯫ ꯃꯣꯏꯁꯨ ꯃꯣꯠꯁꯦ ꯑꯃꯠꯇ ꯃꯥꯟꯅꯗꯕ ꯖꯥꯠꯅꯦ ꯑꯁꯦꯡꯕ꯫ ꯑꯩꯈꯣꯏꯒꯤ ꯃꯅꯤꯄꯨꯔꯗꯁꯨ ꯃꯣꯠ ꯃꯥꯟꯅꯗ꯭ꯔꯤ ꯁꯨꯃꯥꯏꯅ, ꯀꯩ ꯍꯥꯏꯇꯥꯔꯦ, ꯃꯣꯏꯁꯨ ꯉꯥꯏꯍꯥꯛ ꯂꯩꯔꯒ ꯍꯝꯃꯔ ꯑꯦꯁꯣꯁꯤꯌꯦꯁꯟ ꯑꯃꯨꯛ ꯊꯣꯛꯂꯛꯀꯅꯤ, ꯉꯥꯏꯍꯥꯛ ꯂꯩꯔꯒ ꯏꯟꯄꯤ ꯀꯨꯀꯤ, ꯏꯟꯄꯤ ꯍꯥꯏꯔꯝꯕꯗꯨꯁꯨ ꯆꯠꯈ꯭ꯔꯦ, ꯃꯥꯡꯈ꯭ꯔꯦ꯫ ꯑꯗꯩꯗꯤ ꯍꯝꯃꯔ ꯑꯦꯁꯣꯁꯤꯌꯦꯁꯟ ꯑꯅ ꯑꯃꯁꯨ ꯑꯃꯨꯛ ꯊꯣꯛꯂꯛꯑꯦ꯫ ꯀꯔꯝꯕ, ꯑꯗꯨꯅ ꯀꯔꯝꯕ ꯀꯩꯅꯣꯅꯣ, ꯕꯪꯒ꯭ꯂꯥꯗꯦꯁꯇꯒꯤ ꯂꯧꯔꯒ ꯊꯣꯟꯕ, ꯑꯗꯩꯗꯤ ꯉꯥꯏꯍꯥꯛ ꯂꯩꯔ ꯑꯃꯃꯨꯛ ꯊꯣꯛꯂꯛꯀꯅꯤ, ꯉꯥꯏꯍꯥꯛ ꯂꯩꯔ ꯑꯃꯃꯨꯛ ꯊꯣꯛꯂꯛꯀꯅꯤ꯫ ꯀꯔꯝꯕ, ꯀꯃꯥꯏꯅ ꯇꯧꯕ, ꯀꯩ ꯍꯥꯏꯇꯥꯔꯦ, ꯏꯟꯗꯤꯌꯥꯒꯤ ꯂꯩꯔꯤꯕ ꯅꯣꯏꯅ DOꯒ ꯂꯦꯇꯔꯒ, ꯑꯗꯩꯗꯤ ꯅꯣꯇꯤꯁꯀ DO letter ꯃꯌꯥꯝꯗꯨ ꯎꯕ ꯀꯥꯟꯗ ꯏꯟꯗꯤꯌꯥꯒꯤ ꯂꯩꯔꯤꯕ ꯑꯆꯧ ꯑꯁꯥꯡ ꯃꯌꯥꯝ ꯃꯀꯣꯛ ꯉꯥꯎꯗꯅ ꯀꯣꯏꯆꯦꯟ ꯆꯦꯜꯂꯝꯃꯅꯦ ꯍꯥꯏꯕ, ꯈꯪꯉꯕ? ꯅꯣꯏꯒꯤ ꯑꯦꯁꯣꯁꯤꯌꯦꯁꯟ ꯃꯌꯥꯝꯗꯨꯅ ꯁꯦꯝꯕꯅ ꯑꯃꯅ ꯑꯃ ꯗꯤꯃꯥꯟ ꯇꯧꯏ, ꯑꯃꯅ ꯑꯃ ꯗꯤꯃꯥꯟ ꯇꯧꯏ꯫ ꯑꯗꯩꯗꯤ ꯅꯣꯡ ꯃꯔꯛꯁꯤꯗ ꯐꯪꯁꯨ ꯐꯪꯉꯔꯣꯏꯗꯕ, ꯀꯅꯥꯝꯇꯅꯁꯨ ꯇꯥꯕꯤꯗ꯭ꯔꯕ ꯍꯥꯏꯇꯥꯔꯦ, ꯁꯦꯄꯔꯦꯠ ꯑꯦꯗꯃꯤꯅꯤꯁꯇ꯭ꯔꯦꯁꯟ꯫ ꯄꯥꯝꯃꯦꯅ ꯀꯩꯅꯣꯗꯁꯨ ꯄꯨꯡꯂꯥꯎꯗ ꯂꯥꯎꯋꯦ, ꯗꯦꯜꯂꯤꯗꯁꯨ꯫ ꯊꯤꯕꯥꯏꯀꯣꯟꯉꯩꯁꯦ ꯂꯥꯎꯍꯧꯗꯕ ꯌꯥꯗꯦ ꯍꯥꯏꯗꯅꯀꯣ, ꯖꯟꯇ꯭ꯔ ꯃꯟꯇ꯭ꯔꯗꯁꯨ ꯊꯤꯕꯥꯏꯀꯣꯟꯉꯩꯁꯦ ꯀꯣꯏꯂꯥꯎꯗ ꯂꯥꯎꯋꯦ ꯗꯦꯜꯂꯤꯗꯒꯁꯦ꯫ ꯀꯃꯥꯏꯅ ꯇꯧꯅꯣ, ꯅꯣꯡ ꯃꯔꯛꯁꯤꯗ ꯋꯥꯕꯨ ꯋꯥꯗ꯭ꯔꯥ ꯈꯪꯗꯦꯕ꯫ ꯁꯤꯅ ꯃꯣꯏ ꯅꯥꯇꯩ ꯆꯥꯗꯕ ꯈꯔ ꯇꯧꯗꯧꯒꯤ, ꯖꯪꯒꯜ ꯖꯨꯡꯒꯜꯗ ꯆꯠꯂꯒ ꯈꯔ ꯐꯠꯇꯕ ꯊꯕꯛ ꯇꯧꯗꯧꯒꯤ ꯇꯧꯔꯝꯕꯖꯥꯠꯅꯦꯕꯀꯣ꯫ ꯅꯨꯄꯥ ꯑꯃꯒ ꯅꯨꯄꯤ ꯑꯃꯒ ꯅꯨꯄꯥ ꯑꯅꯤ ꯑꯃꯒ ꯐꯥꯏꯌꯦꯕꯀꯣ꯫ ꯐꯖꯅ ꯐꯨꯊꯈ꯭ꯔꯦ ꯑꯗꯨꯁꯨ꯫ ꯌꯦꯡꯕꯗ ꯌꯥꯝ ꯅꯨꯡꯉꯥꯏꯔꯤ꯫ ꯑꯗꯨꯒ ꯅꯍꯥꯟꯉꯩ ꯖꯣ ꯂꯦꯟ, ꯀꯨꯀꯤ ꯂꯦꯟꯒꯤ ꯐ꯭ꯂꯦꯛ, ꯃꯣꯏꯒꯤ ꯐ꯭ꯂꯦꯛꯇꯣ ꯀꯩ ꯍꯥꯏꯇꯥꯔꯦ, ꯑꯩꯈꯣꯏ ꯃꯩꯇꯩꯗꯗꯤ ꯊꯤꯒꯨꯝꯕ, ꯑꯗꯩꯗꯤ ꯇꯩꯊꯣꯛꯅꯩꯗꯅ, ꯀꯩ ꯑꯃꯣꯠꯄ ꯀꯩꯀꯩ, ꯈꯣꯡꯎꯞꯀꯨꯝꯕ ꯀꯩꯒꯨꯝꯕ ꯇꯩꯊꯣꯛꯅꯩꯗꯅ ꯃꯣꯏꯒꯤꯗꯣ꯫ ꯑꯗꯣ ꯃꯣꯏꯁꯦ ꯃꯋꯥ ꯂꯧꯅꯗ꯭ꯔ ꯃꯥꯅꯦꯕꯀꯣ꯫ ꯍꯟꯗꯛꯇꯤ ꯁꯝꯕꯜ ꯃꯔꯛꯇꯒ ꯄꯜꯂ ꯄꯜꯂꯒꯒ ꯂꯩ ꯃꯣꯏ ꯀꯨꯀꯤ ꯂꯦꯟꯁꯤꯗ, ꯃꯣꯏꯒꯤ ꯖꯣ ꯂꯦꯟꯒꯤ, ꯀꯨꯀꯤ ꯂꯦꯟꯒꯤ ꯐ꯭ꯂꯦꯛ ꯍꯥꯏꯇꯥꯔꯦ, ꯃꯣꯏ ꯌꯥꯝ ꯅꯤꯡꯖꯕ, ꯌꯥꯝ ꯄꯥꯝꯖꯕꯗꯣ, ꯑꯗꯨꯗꯨꯃ ꯐꯖꯅ ꯄꯜꯂꯒ ꯂꯩꯔꯦ꯫ ꯑꯗꯒꯤꯗꯤ ꯃꯣꯏꯒꯤ ꯃꯃꯥꯡꯗ ꯍꯥꯏꯇꯥꯔꯦ, ꯃꯈꯣꯏꯅ ꯃꯈꯣꯏꯒꯤ DCꯗꯣ ꯃꯩ ꯊꯥꯗꯅ, ꯏꯟꯗꯤꯌꯥꯒꯤ ꯐ꯭ꯂꯦꯛꯇꯣ ꯆꯤꯡꯊꯔꯒ ꯃꯩ ꯊꯥꯗꯅ ꯈꯣꯠꯇꯅ ꯇꯧꯔꯦ꯫ ꯑꯗꯨꯒ ꯃꯩ ꯊꯥꯗꯅ ꯈꯣꯠꯇꯅ ꯑꯗꯨꯒ ꯇꯧꯈ꯭ꯔꯦ꯫ ꯑꯗꯨꯒ ꯀꯃꯥꯏꯅ ꯇꯧꯒꯦꯗ, ꯍꯟꯗꯛꯀꯤ ꯑꯥꯒꯁꯁꯤꯗ ꯑꯃꯨꯛ ꯖꯅ ꯒꯅ ꯃꯅꯒ ꯑꯃꯨꯛ ꯁꯛꯀꯠꯂꯛꯄꯤꯅꯦꯕ꯫ ꯋꯥ, ꯐꯖꯩ ꯅꯈꯣꯏꯒꯤ ꯗꯔꯃꯥꯁꯦ, ꯅꯣꯏ ꯃꯁꯦꯟꯐꯥꯎ ꯗꯔꯃꯥ ꯇꯧꯅꯔ ꯂꯩꯔꯝꯃꯦ꯫ ꯑꯗꯣ ꯃꯃꯥꯡ ꯆꯍꯤꯗ ꯅꯈꯣꯏꯒꯤ ꯃꯌꯥꯝ ꯎꯠꯈꯤꯗꯥꯏꯅꯦ, 13 ꯑꯥꯒꯁꯇꯔ ꯀꯩꯅꯣ? 13, 15 ꯑꯥꯒꯁꯇ, 15 ꯑꯥꯒꯁꯇ ꯃꯌꯥꯝ ꯎꯠꯈꯤꯗꯥꯏꯅꯦ ꯅꯈꯣꯏ? ꯑꯗꯨꯒꯤ ꯅꯨꯃꯤꯠꯇꯨꯗ ꯍꯟꯗꯛꯇꯤ ꯑꯃꯠꯇ ꯎꯠꯄꯁꯨ ꯎꯗꯦ꯫ ꯅꯈꯣꯏ ꯃꯁꯦꯟꯁꯤ ꯃꯣꯠ ꯑꯝꯇ ꯃꯥꯟꯅꯗꯕꯖꯥꯠꯅꯤ꯫ ꯁꯤ ꯍꯥꯏꯔ ꯃꯃꯤ ꯍꯣꯞꯁꯅ ꯃꯌꯥꯝꯕꯨ ꯏꯀꯣꯛꯅꯣꯅ ꯈꯨꯔꯨꯝꯖꯔꯤ꯫ ꯃꯇꯨꯡꯗ ꯑꯃꯨꯛ ꯚꯤꯗꯤꯑꯣ ꯅꯨꯡꯉꯥꯏ ꯅꯨꯡꯉꯥꯏꯕ ꯃꯌꯥꯝ ꯑꯃ ꯄꯨꯊꯣꯔꯛꯀꯦ꯫ ꯉꯁꯤꯒꯤꯗꯤ ꯃꯇꯥꯡꯁꯤꯗ ꯃꯌꯥꯝ ꯂꯣꯏꯁꯤꯟꯖꯔꯒꯦ꯫ ꯃꯊꯪ ꯚꯤꯗꯤꯑꯣ ꯅꯨꯡꯉꯥꯏꯕ ꯃꯌꯥꯝ ꯄꯨꯊꯣꯔꯛꯀꯦ꯫ ꯃꯊꯪꯗ ꯑꯃꯨꯛ ꯊꯦꯡꯅꯔꯁꯤ꯫ ꯑꯩꯒꯤ ꯂꯩꯕꯥꯛ, ꯑꯩꯈꯣꯏꯒꯤ ꯃꯅꯤꯄꯨꯔꯗ ꯂꯩꯕ ꯏꯆꯤꯟ ꯏꯅꯥꯎ ꯃꯌꯥꯝꯕꯨ ꯃꯇꯝ ꯈꯨꯗꯤꯡꯃꯛꯇ ꯅꯅꯥꯎ ꯑꯩꯍꯥꯛꯅ ꯁꯦꯜꯌꯨꯠ ꯇꯧꯖꯔꯤ꯫